ꯇꯣꯝ ꯇꯤꯚꯤꯅ ꯑꯈꯟꯅꯅ ꯂꯧꯈꯠꯆꯔꯛꯄ ꯑꯗꯣꯝꯒꯤ ꯈꯣꯟꯖꯦꯜꯒꯤ ꯊꯧꯔꯝꯒꯤ ꯈꯨꯠꯊꯥꯡꯗ ꯃꯤꯌꯥꯝꯗꯒꯤ ꯇꯣꯉꯥꯟ ꯇꯣꯉꯥꯟꯕ ꯋꯥꯐꯝ ꯀꯌꯥ ꯐꯣꯡꯗꯣꯛꯄꯤꯔꯛꯄ ꯂꯦꯞꯇ꯭ꯔꯤ꯫ ꯀꯔꯝ ꯀꯔꯝꯕ ꯃꯤꯑꯣꯏꯁꯤꯡꯅ ꯀꯔꯤ ꯀꯔꯝꯕ ꯋꯥꯐꯝꯁꯤꯡ ꯊꯝꯕꯤꯔꯛꯄꯒꯦ ꯍꯥꯏꯕꯗꯨ ꯃꯤꯌꯥꯝ ꯄꯨꯟꯅ ꯑꯃꯨꯛꯇꯪ ꯇꯥꯃꯤꯟꯅꯁꯤ꯫ ꯍꯧꯖꯤꯛ ꯍꯧꯖꯤꯛ ꯂꯣꯛꯗꯥꯎꯟꯒꯤ ꯃꯔꯝ ꯑꯣꯏꯔꯒ ꯗꯣꯛꯇꯔ ꯆꯠꯄꯁꯨ ꯉꯝꯗ꯭ꯔꯦ, ꯑꯗꯨꯒ ꯄꯩꯁꯥꯁꯨ ꯌꯥꯝꯅ ꯄ꯭ꯔꯣꯕ꯭ꯂꯦꯝ ꯑꯣꯏꯔꯛꯑꯦ꯫ ꯑꯗꯨꯒ ꯑꯩꯒꯤ ꯈꯣꯡꯁꯦ ꯍꯥꯟꯅꯒꯤ ꯏꯟꯐꯦꯛꯁꯟ ꯑꯅꯤꯔꯛ ꯑꯍꯨꯝꯂꯛ ꯏꯟꯐꯦꯛꯁꯟ ꯊꯣꯛꯂꯛꯇꯅ ꯑꯣꯇꯤ ꯑꯍꯨꯝꯂꯛꯁꯨ ꯇꯧꯔꯦ꯫ ꯑꯗꯨꯒ ꯑꯗꯨꯒꯤ ꯃꯇꯨꯡꯗꯁꯨ ꯑꯃꯨꯛꯀꯁꯨ ꯑꯣꯇꯤ ꯇꯧꯗ ꯌꯥꯔꯣꯏ ꯍꯥꯏꯔꯛꯄꯗꯒꯤ ꯍꯧꯖꯤꯛ ꯍꯧꯖꯤꯛ ꯌꯥꯝꯅ ꯂꯨꯕ ꯀꯟꯗꯤꯁꯟ ꯑꯃꯗ ꯂꯩꯕꯅ, ꯑꯗꯨꯒ ꯑꯩꯒꯤ ꯈꯣꯡꯒꯤ ꯑꯣꯇꯤ ꯇꯧꯕ ꯃꯇꯝꯗ ꯄꯩꯁꯥ 5 ꯂꯥꯛꯁꯃꯨꯛ ꯆꯪꯅꯤ ꯍꯥꯏꯔꯛꯏ ꯗꯣꯛꯇꯔꯅ꯫ ꯑꯗꯨꯕꯨ ꯑꯩꯈꯣꯏꯗꯤ ꯂꯥꯏꯔꯕꯅꯤꯅ ꯄꯩꯁꯥꯗꯣ ꯂꯩꯖꯗꯕꯅꯤꯅ, ꯀꯃꯥꯏꯅ ꯗꯣꯛꯇꯔꯗ ꯀꯃꯥꯏꯅ ꯇꯧꯁꯤꯒꯦ ꯈꯣꯠꯁꯤꯒꯦ ꯇꯥꯟꯅꯔꯨꯕ ꯃꯇꯝꯗ ꯗꯣꯛꯇꯔꯅ ꯄꯤꯑꯦꯝꯒꯤ ꯀꯥꯔꯗ ꯄꯥꯏꯔꯕꯗꯤ ꯑꯣꯄꯔꯦꯁꯟ ꯇꯧꯕꯗ ꯃꯇꯦꯡ ꯌꯥꯝꯅ ꯄꯥꯡꯉꯤ ꯍꯥꯏꯔꯛꯄꯗꯒꯤ ꯑꯩꯈꯣꯏ ꯇꯥꯟꯅꯖꯔꯦ꯫ ꯑꯗꯨꯕꯨ ꯄꯤꯑꯦꯝꯒꯤ ꯀꯥꯔꯗꯁꯤ ꯑꯩꯈꯣꯏꯒꯤꯗꯤ ꯐꯪꯖꯗ꯭ꯔꯦ, ꯂꯤꯁꯇ ꯌꯥꯎꯔꯛꯇꯦꯅ ꯍꯥꯏꯔꯛꯄꯗꯒꯤ꯫ ꯑꯗꯨꯕꯨ ꯑꯩꯈꯣꯏꯒꯤ ꯃꯅꯤꯄꯨꯔꯒꯤ ꯄꯥꯕꯨꯡ ꯆꯤꯐ ꯃꯤꯅꯤꯁꯇꯔꯅ ꯃꯇꯦꯡ ꯑꯃꯨꯛꯇꯪ ꯇꯧꯕꯤꯗꯨꯅ ꯄꯤꯑꯦꯝꯁꯤꯗꯪ ꯐꯪꯍꯟꯕꯤꯔꯕꯗꯤ ꯃꯆꯥꯅ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏ ꯃꯔꯨꯞ ꯃꯄꯥꯡ ꯃꯌꯥꯝ, ꯏꯕꯨꯡ ꯏꯆꯦꯁꯤꯡꯗꯁꯨ ꯑꯩꯒꯤ ꯑꯋꯥꯕꯁꯤ ꯎꯕꯤꯗꯨꯅ ꯃꯇꯦꯡ ꯈꯔ ꯄꯥꯡꯕꯤꯌꯨ꯫ ꯑꯩꯅ ꯌꯥꯝ ꯅꯨꯡꯉꯥꯏꯖꯗꯕ ꯑꯃꯅ, ꯑꯩꯈꯣꯏꯒꯤ ꯑꯦꯇꯤꯑꯦꯝ ꯕꯨꯠꯀꯨꯝꯕꯗ ꯑꯩꯈꯣꯏꯅ ꯆꯠꯆꯕ ꯃꯇꯝꯗꯗꯤ, ꯑꯦꯇꯤꯑꯦꯝ ꯕꯨꯠꯁꯤꯗꯗꯤ ꯑꯩꯈꯣꯏꯒꯤ ꯁꯦꯅꯤꯇꯥꯏꯖꯦꯁꯟꯒꯤ ꯑꯩꯈꯣꯏ ꯀꯩꯅꯣꯁꯤꯃ ꯑꯩꯈꯣꯏ ꯂꯩꯇꯕ ꯍꯥꯏꯇꯥꯔꯦ, ꯃꯁꯤꯒꯤ ꯈꯨꯗꯣꯡꯆꯥꯕꯁꯤ ꯐꯪꯗꯕ ꯍꯥꯏꯇꯥꯔꯦ꯫ ꯃꯁꯤ ꯀꯅꯥꯒꯨꯝꯕ ꯑꯩꯈꯣꯏꯒꯤ ꯍꯥꯏꯔꯤꯕ ꯀꯣꯔꯣꯅꯥ ꯚꯥꯏꯔꯁꯁꯤ ꯃꯍꯤꯛꯁꯤ ꯄꯨꯔ ꯂꯥꯛꯄ ꯃꯤꯑꯣꯏ ꯑꯃꯅ ꯕꯇꯟꯁꯤ ꯅꯝꯃꯝꯃꯦꯅ ꯈꯜꯂꯣ꯫ ꯑꯗ ꯉꯁꯥꯏ ꯑꯩꯈꯣꯏꯗꯤ ꯃꯗꯨꯒꯤ ꯁꯦꯅꯤꯇꯥꯏꯖꯦꯁꯟ ꯇꯧꯕꯒꯤ ꯈꯨꯗꯣꯡꯆꯥꯕꯁꯦ ꯑꯩꯈꯣꯏꯒꯤ ꯀꯩꯅꯣꯗꯗꯤ, ꯑꯦꯇꯤꯑꯦꯝ ꯕꯨꯠꯁꯤꯗꯗꯤ ꯐꯪꯗꯕꯅꯤꯅ, ꯑꯦꯇꯤꯑꯦꯝ ꯕꯨꯠꯁꯤꯗꯁꯨ ꯑꯩꯈꯣꯏꯅꯁꯨ ꯍꯥꯏꯔꯤꯕ ꯃꯥꯒꯤ ꯕꯇꯟꯁꯦ ꯑꯩꯈꯣꯏꯅꯁꯨ ꯃꯥꯅ ꯅꯝꯕ ꯍꯦꯛ ꯂꯣꯏꯕꯒ ꯑꯩꯈꯣꯏꯁꯨ ꯉꯁꯥꯏꯒꯤ ꯁꯦꯟꯁꯦ ꯆꯤꯡꯊꯣꯛꯅꯕꯒꯤꯗꯃꯛꯇ ꯑꯩꯈꯣꯏꯁꯨ ꯍꯦꯛꯇ ꯅꯝꯃꯤ꯫ ꯃꯁꯤꯗꯒꯤꯁꯨ ꯍꯥꯏꯔꯤꯕ ꯀꯩꯅꯣꯁꯤ ꯑꯗꯨꯝ ꯚꯥꯏꯔꯁꯁꯤ ꯁꯟꯗꯣꯔꯛꯄ ꯌꯥꯕꯒꯤ ꯈꯨꯗꯣꯡꯆꯥꯕꯁꯨ ꯑꯗꯨꯝ ꯃꯁꯤ ꯂꯩꯔꯣꯏꯗ꯭ꯔꯥ ꯁꯤꯅꯤ꯫ ꯌꯥꯔꯒꯗꯤ ꯃꯁꯤ ꯑꯝꯇꯪ ꯑꯩꯈꯣꯏꯒꯤ ꯃꯔꯤ ꯂꯩꯅꯕ ꯑꯩꯈꯣꯏꯒꯤ ꯑꯣꯊꯣꯔꯤꯇꯤꯅ ꯃꯁꯤ ꯑꯝꯇꯪ ꯃꯤꯠꯌꯦꯡ ꯑꯝꯇ ꯆꯪꯕꯤꯔꯒꯗꯤ ꯌꯥꯝ ꯅꯨꯡꯉꯥꯏꯖꯒꯅꯤ, ꯁꯥꯔ꯫ ꯑꯩꯈꯣꯏ ꯅꯣꯔꯠ ꯏꯁꯇ ꯂꯩꯔꯤꯕ ꯃꯤꯄꯨꯝ ꯈꯨꯗꯤꯡꯃꯛ, ꯃꯔꯨꯑꯣꯏꯅ ꯃꯅꯤꯄꯨꯔꯤ ꯄꯨꯝꯅꯃꯛ ꯌꯥꯝꯅ ꯄꯨꯛꯆꯦꯟ ꯈꯣꯏꯖꯦꯟ ꯇꯤꯟꯅꯅ, ꯅꯨꯡꯁꯤꯅꯅ ꯂꯩꯃꯤꯟꯅꯗꯨꯅ, ꯄꯨꯟꯅ ꯀꯣꯚꯤꯗ-19 ꯑꯁꯤꯕꯨ ꯊꯦꯡꯅꯃꯤꯟꯅꯗꯨꯅ, ꯑꯩꯈꯣꯏꯒꯤ ꯏꯔꯝꯗꯝ ꯑꯁꯤꯗꯒꯤ ꯃꯨꯊꯠꯈꯤꯅꯕ ꯄꯨꯟꯅ ꯍꯣꯠꯅꯃꯤꯟꯅꯕꯒꯤ ꯃꯇꯝ ꯌꯧꯔꯕꯅꯤ꯫ ꯃꯤꯇꯩꯅ ꯄꯨꯁꯤꯜꯂꯛꯄꯅꯤ, ꯃꯨꯁꯜꯃꯥꯟꯁꯤꯡꯅ ꯄꯨꯁꯤꯜꯂꯛꯄꯅꯤ, ꯑꯗꯨꯅꯅꯤ ꯑꯗꯥꯅꯅꯤ ꯍꯥꯏꯗꯅ ꯏꯟꯁꯤꯟꯅꯗꯨꯅ ꯀꯥꯡꯂꯨꯞꯀꯤ ꯏꯔꯥꯡ ꯁꯥꯒꯠꯀꯗꯕ ꯃꯇꯝ ꯑꯣꯏꯗ꯭ꯔꯕꯅꯤ꯫ ꯋꯥꯈꯜ ꯈꯟꯊꯕ ꯋꯥꯠꯄꯁꯤꯡꯅꯅꯤ ꯇꯨꯀꯠꯆꯕ ꯋꯥꯈꯜꯂꯣꯟ ꯁꯟꯗꯣꯔꯛꯂꯤꯕꯁꯤ꯫ ꯃꯁꯤꯗ ꯈꯪꯍꯧꯗꯅ, ꯊꯥꯖꯗꯅ, ꯈꯪꯍꯧꯗꯕ ꯃꯤꯀꯨꯞꯇ ꯀꯥꯡꯂꯨꯞꯀꯤ ꯏꯔꯥꯡ ꯊꯣꯛꯂꯛꯂꯣꯏ ꯍꯥꯏꯅꯤꯡꯉꯥꯏ ꯂꯩꯇꯦ꯫ ꯂꯥꯏꯕꯛ ꯊꯤꯔꯕ ꯑꯅꯥꯕꯁꯤꯡꯁꯦ ꯃꯤꯅꯨꯡꯁꯤ ꯎꯠꯁꯤ, ꯅꯠꯇ꯭ꯔꯕꯗꯤ ꯑꯅꯥꯕ ꯀꯌꯥ ꯂꯣꯠꯁꯤꯟꯅꯈ꯭ꯔꯕꯗꯤ ꯈꯪꯍꯧꯗꯅ ꯃꯅꯤꯄꯨꯔꯁꯦ ꯇꯨꯝꯈ꯭ꯔꯒꯅꯤ꯫ ꯊꯥꯖꯕꯤꯌꯨ, ꯅꯣꯔꯠ ꯏꯁ ꯁ꯭ꯇꯦꯠꯁꯤꯡꯁꯤꯗ ꯃꯁꯤꯡ ꯂꯥꯡꯉꯝꯗꯅ ꯍꯧꯖꯤꯛ ꯑꯅꯥꯕ ꯍꯦꯟꯒꯠꯅꯔꯛꯂꯒꯅꯤ꯫ ꯏꯟꯗꯤꯌꯥ ꯄꯨꯝꯕꯒꯤ ꯑꯣꯏꯅ ꯆꯥꯡꯗꯝꯅꯕꯗ ꯅꯣꯔꯠ ꯏꯁꯅ ꯈ꯭ꯋꯥꯏꯗꯒꯤ ꯌꯥꯝꯕ ꯑꯅꯥꯕꯁꯤꯡ ꯄꯣꯖꯤꯇꯤꯚ, ꯀꯣꯚꯤꯗ-19 ꯄꯣꯖꯤꯇꯤꯚ ꯑꯣꯏꯕ ꯃꯁꯤꯡ ꯁꯣꯏꯗꯅ ꯍꯦꯜꯂꯛꯀꯗꯧꯔꯤꯕꯅꯤ꯫ ꯃꯁꯤꯗ ꯑꯩꯈꯣꯏ ꯇꯨꯃꯤꯟꯅ ꯂꯩꯊꯣꯛꯄꯒꯤ ꯃꯇꯝ ꯅꯠꯇ꯭ꯔꯦ ꯍꯥꯏꯕꯁꯦ ꯃꯤꯄꯨꯝ ꯈꯨꯗꯤꯡꯃꯛꯅ ꯈꯟꯊꯕꯒꯤ ꯃꯇꯝ ꯌꯧꯔꯕꯅꯤ꯫ ꯍꯧꯖꯤꯛ ꯍꯧꯖꯤꯛ ꯊꯣꯛꯂꯛꯂꯤꯕ ꯀꯣꯚꯤꯗ-19 ꯑꯁꯤꯗꯒꯤ ꯃꯥꯌꯣꯛꯅꯅꯕꯒꯤꯗꯃꯛꯇ ꯁꯔꯀꯥꯔ ꯑꯃꯗꯤ ꯍꯦꯜꯊ ꯗꯤꯄꯥꯔꯠꯃꯦꯟꯅ ꯂꯧꯈꯠꯂꯛꯂꯤꯕ ꯊꯧꯗꯥꯡ ꯑꯁꯤ ꯅꯍꯥ ꯑꯣꯏꯕ ꯌꯨꯠꯁꯤꯡꯅ ꯃꯨꯟꯅ ꯇꯥꯁꯤꯜꯂꯕ ꯃꯇꯨꯡꯗ ꯑꯍꯜ ꯂꯃꯟꯁꯤꯡ, ꯂꯥꯏꯔꯤꯛꯀꯤ ꯃꯉꯥꯜ ꯎꯍꯧꯗ꯭ꯔꯕ ꯑꯍꯜ ꯂꯃꯟꯁꯤꯡꯗ ꯇꯥꯛꯄꯤꯕ ꯃꯊꯧ ꯇꯥꯏ꯫ ꯂꯣꯏꯅ ꯂꯣꯏꯅꯅ ꯍꯧꯖꯤꯛ ꯍꯧꯖꯤꯛ ꯄꯣꯠꯐꯝ ꯐꯝꯂꯤꯕ ꯑꯍꯜ ꯂꯃꯟꯁꯤꯡ, ꯃꯥꯛꯁ ꯎꯞꯇꯕ ꯑꯍꯜ ꯂꯃꯟꯁꯤꯡꯗ ꯑꯩꯈꯣꯏ ꯑꯩꯈꯣꯏꯅ ꯏꯁꯥ ꯏꯁꯥꯅ ꯅꯍꯥꯁꯤꯡꯅ ꯃꯥꯛꯁ ꯑꯃꯃꯝ ꯄꯤꯕꯤꯕ, ꯅꯠꯇ꯭ꯔꯒꯅ ꯀ꯭ꯂꯕ ꯑꯃꯗꯤ ꯁꯪꯁꯊꯥꯟꯁꯤꯡꯅ ꯃꯣꯏ ꯃꯣꯏꯗ ꯃꯥꯛꯁ ꯑꯃꯃꯝ ꯄꯤꯕꯤꯕ ꯃꯊꯧ ꯇꯥꯏ ꯍꯥꯏꯅ ꯏꯁꯥꯅ ꯈꯟꯖꯩ꯫ ꯇꯣꯝ ꯇꯤꯚꯤ ꯈꯨꯠꯊꯥꯡꯗ ꯐꯣꯡꯗꯣꯛꯆꯕꯗꯒꯤ ꯖꯤꯔꯤꯕꯥꯝ ꯃ꯭ꯌꯨꯅꯤꯁꯤꯄꯥꯂꯤꯇꯤ ꯑꯦꯔꯤꯌꯥꯗ ꯋꯥꯔꯗ ꯅꯝꯕꯔ 10ꯗ ꯉꯁꯤꯗꯤ ꯀꯥꯔꯗ ꯄꯥꯏꯖꯗꯕ ꯏꯃꯨꯡꯁꯤꯡꯒꯤ ꯑꯣꯏꯅ ꯌꯨꯝ ꯑꯃꯗ ꯆꯦꯡ ꯀꯦꯖꯤ 7 7ꯀꯤ ꯆꯥꯡꯗ ꯂꯣꯀꯦꯜ MLAꯅ ꯌꯦꯟꯕꯤꯕꯒꯤꯗꯃꯛꯇ ꯊꯥꯒꯠꯆꯔꯤ꯫ ꯑꯗꯨꯃꯛꯄꯨ ꯆꯤꯐ ꯃꯤꯅꯤꯁꯇꯔꯅ ꯍꯥꯏꯕꯤꯈꯤꯕ ꯋꯥꯐꯝ, "Minimum 20 kg of rice should be provided in every family where five members lives together" ꯍꯥꯏꯕꯁꯤꯅ ꯀꯗꯥꯏꯗ ꯅꯥꯊꯩꯗꯨꯅ ꯊꯝꯕꯤꯈ꯭ꯔꯕꯒꯦ? ꯗꯨꯀꯥꯟꯗꯥꯔꯁꯤꯡꯅ ꯄꯣꯠ ꯆꯩꯒꯤ ꯃꯃꯜ ꯑꯁꯤ ꯌꯥꯝꯅ ꯋꯥꯡꯅ ꯌꯣꯜꯕ ꯇꯥꯔꯒꯗꯤ ꯃꯗꯣ ꯄꯥꯎ ꯄꯤꯕꯤꯔꯛꯎ, ꯅꯠꯇ꯭ꯔꯒꯅ ꯚꯤꯗꯤꯑꯣ ꯅꯝꯗꯨꯅ ꯁꯣꯁꯤꯌꯦꯜ ꯃꯦꯗꯤꯌꯥꯁꯤꯡꯗ ꯊꯥꯒꯠꯄꯤꯔꯛꯎ ꯍꯥꯏꯕ PMꯒꯤ, ꯄ꯭ꯔꯥꯏꯝ ꯃꯤꯅꯤꯁꯇꯔꯒꯤ ꯋꯥꯐꯝ ꯐꯥꯎꯕ ꯂꯩꯈ꯭ꯔꯕꯅꯤ꯫ ꯉꯁꯤꯒꯤ ꯆꯥꯗ ꯌꯥꯗ꯭ꯔꯕ ꯆꯦꯡ ꯆꯥꯛ, ꯊꯥꯎ ꯊꯨꯝꯁꯤꯡ ꯑꯗꯨ ꯑꯩꯈꯣꯏꯅ ꯃꯃꯜ ꯋꯥꯡꯂꯁꯨ, ꯃꯃꯜ ꯈꯔ ꯍꯦꯜꯂꯁꯨ ꯍꯦꯟꯅ ꯂꯩꯗ꯭ꯔꯒꯗꯤ ꯑꯩꯈꯣꯏ ꯉꯁꯤ ꯆꯔꯥ ꯍꯦꯟꯗꯣꯔꯤꯕꯅꯤ꯫ ꯑꯗꯨꯅ ꯑꯩꯈꯣꯏꯅ ꯀꯔꯝ ꯍꯥꯏꯅ ꯃꯈꯣꯏꯅ ꯂꯨꯄꯥ 5 ꯍꯦꯟꯅ ꯄꯣꯠ ꯆꯩ ꯌꯣꯜꯂꯛꯄꯗꯨ ꯀꯃꯥꯏꯅ ꯃꯃꯜ ꯍꯦꯟꯅ ꯌꯣꯜꯂꯛꯏ ꯍꯥꯏꯗꯨꯅ ꯑꯩꯈꯣꯏꯅ ꯚꯤꯗꯤꯑꯣ ꯅꯝꯗꯨꯅ ꯃꯈꯣꯏꯕꯨ ꯁꯣꯁꯤꯌꯦꯜ ꯃꯦꯗꯤꯌꯥꯗ ꯊꯥꯒꯠꯀꯗꯧꯔꯤꯕꯅꯣ? ꯀꯔꯤꯒꯨꯝꯕ ꯂꯥꯏꯅꯥ ꯂꯥꯏꯆꯠ ꯑꯃ, ꯀꯔꯤꯒꯨꯝꯕ ꯕ꯭ꯂꯣꯀꯦꯠ ꯑꯃ ꯃꯅꯤꯄꯨꯔꯗ ꯍꯦꯛ ꯇꯧꯕꯒ ꯄꯣꯠ ꯆꯩꯒꯤ ꯃꯃꯜ ꯋꯥꯡꯂꯦ ꯍꯥꯏꯕꯁꯤꯗꯤ ꯑꯗꯨꯃꯛ ꯍꯥꯟꯅꯗꯒꯤ ꯒꯣꯚꯔꯟꯃꯦꯟꯠꯅ ꯈꯪꯂꯕꯗꯨꯅꯤ꯫ ꯑꯗꯨꯅ ꯒꯣꯚꯔꯟꯃꯦꯟꯠꯅ ꯔꯤꯃꯣꯠ ꯑꯦꯔꯤꯌꯥꯗ ꯂꯩꯔꯤꯕ ꯃꯤꯑꯣꯏꯁꯤꯡꯕꯨ ꯌꯦꯡꯁꯤꯟꯕꯤꯌꯨ ꯑꯃꯗꯤ ꯃꯈꯣꯏꯒꯤ ꯆꯥꯅ ꯊꯛꯅꯕ ꯑꯁꯦ ꯋꯥꯠꯍꯟꯕꯤꯒꯅꯨ ꯍꯥꯏꯗꯨꯅ ꯀꯣꯛꯅꯣꯟ ꯈꯨꯔꯨꯝꯖꯔꯤ꯫ ꯑꯍꯥꯟꯕꯃꯛꯇꯗ ꯑꯣꯅꯔꯦꯕꯜ CMꯕꯨ ꯏꯀꯣꯛꯅꯣꯟꯅ ꯈꯨꯔꯨꯝꯖꯔꯤ꯫ ꯑꯋꯥꯕ ꯇꯥꯔꯕ ꯅꯆꯥ ꯑꯩꯈꯣꯏꯅ ꯀꯔꯤꯒꯨꯝꯕ ꯑꯃꯠꯇ ꯍꯥꯏꯖꯒꯦ꯫ ꯑꯩꯈꯣꯏ ꯃꯅꯤꯄꯨꯔꯤ ꯃꯆꯥ 20ꯃꯨꯛ ꯀꯔꯅꯥꯇꯀꯥ ꯕꯦꯡꯒ꯭ꯂꯣꯔꯗ ꯁꯤꯄꯦꯠꯀꯤ ꯃꯈꯥꯗ ꯇ꯭ꯔꯦꯅꯤꯡ ꯇꯧꯔꯒ ꯂꯩꯖꯕꯅꯤ꯫ ꯀꯣꯚꯤꯗ-19ꯅ ꯃꯔꯝ ꯑꯣꯏꯔꯒ ꯌꯨꯝ ꯊꯣꯛꯄ ꯅꯪꯖꯍꯧꯗ꯭ꯔꯦ꯫ ꯆꯥꯅ ꯊꯛꯅꯕꯁꯨ ꯃꯔꯥꯡ ꯀꯥꯏꯗ꯭ꯔꯦ꯫ ꯁꯛꯆꯨꯁꯨ ꯈꯦꯠꯅꯕꯅ ꯃꯔꯝ ꯑꯣꯏꯔꯒ ꯃꯈꯣꯏꯅ ꯑꯩꯈꯣꯏꯕꯨ ꯌꯥꯝꯅ ꯍꯪꯒꯣꯏꯕ ꯃꯑꯣꯡꯗ ꯎꯕꯤꯔꯤ꯫ ꯑꯗꯨꯒ ꯂꯣꯛꯗꯥꯎꯟꯅ ꯃꯔꯝ ꯑꯣꯏꯔꯒ ꯑꯩꯈꯣꯏꯅ ꯍꯧꯖꯤꯛ ꯆꯥꯅ ꯊꯛꯅꯕ ꯁꯦꯟ ꯊꯨꯝꯒꯤ ꯐꯤꯕꯝ ꯃꯔꯥꯡ ꯀꯥꯏꯗꯕꯅ ꯑꯩꯈꯣꯏꯅ ꯂꯩꯔꯤꯕ ꯔꯦꯟꯠꯀꯤ ꯃꯄꯨꯅꯁꯨ ꯂꯩꯍꯟꯅꯤꯡꯉꯛꯇꯕ ꯀꯌꯥꯁꯤꯡ ꯑꯁꯤꯅ ꯑꯩꯈꯣꯏꯗ ꯈꯨꯗꯣꯡꯆꯥꯗꯕ ꯀꯌꯥ ꯃꯥꯌꯣꯛꯅꯔꯤ꯫ ꯃꯔꯝ ꯑꯁꯤꯅ CM ꯁꯥꯔꯒꯤ ꯄꯨꯛꯅꯤꯡ ꯆꯤꯡꯁꯤꯟꯖꯔꯒ ꯅꯆꯥ ꯑꯣꯏꯕ ꯑꯩꯈꯣꯏꯒꯤ ꯑꯋꯥꯕꯁꯦ ꯑꯃꯨꯛꯇꯪꯗꯤ ꯃꯇꯦꯡ ꯄꯥꯡꯕꯤꯅꯕ CM ꯁꯥꯔꯒꯤ ꯄꯨꯛꯅꯤꯡ ꯆꯤꯡꯁꯤꯟꯖꯔꯤ꯫